ꯀꯣꯕꯤ ꯃꯁꯣꯏꯁꯨ ꯍꯦꯛꯇꯠꯂꯕꯅꯤ, ꯀꯥꯡꯉꯧ ꯆꯥꯊꯣꯛꯑꯒꯦ꯫ ꯀꯣꯕꯤ ꯃꯁꯣꯏꯁꯦ ꯃꯇꯝ ꯍꯦꯟꯕꯒꯤ꯫ ꯃꯌꯥꯝ, ꯑꯩꯈꯣꯏꯁꯨ ꯐ꯭ꯔꯤꯖ ꯑꯃ ꯂꯧꯔꯦ꯫ ꯑꯩꯈꯣꯏꯒꯤ ꯁꯕꯁꯀ꯭ꯔꯥꯏꯕꯔꯅ ꯄꯤꯔꯛꯏꯅꯦ ꯐ꯭ꯔꯤꯗ꯫ ꯃꯌꯥꯝꯅꯗꯤ ꯃꯥꯏ ꯐꯤꯕꯝꯁꯤꯗ ꯑꯩꯅ ꯀꯔꯤꯝ ꯄꯤꯖ ꯄꯤꯊꯛꯇꯕ ꯃꯥꯜꯂꯝꯅꯤ, ꯑꯗ ꯃꯥꯅ ꯊꯛꯏ ꯆꯥꯔꯤꯕ ꯃꯑꯣꯡꯁꯤꯗ ꯑꯗꯨꯝ ꯈꯪꯉꯝꯃꯅꯤ ꯃꯌꯥꯝ, ꯃꯥꯅ ꯐꯤꯕꯝ ꯐꯖꯔꯤꯁꯦ ꯀꯩꯒꯤꯅꯣ꯫ ꯑꯗꯣ ꯁꯨꯃꯥꯏꯅ ꯑꯃꯃꯝꯒ ꯄꯤꯔꯗꯤ ꯃꯥ ꯍꯔꯥꯎꯅ ꯑꯁ ꯐꯟ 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 ꯆꯣꯡꯉꯣꯏ ꯏꯕꯨꯡꯉꯣ, ꯆꯣꯡꯅꯤꯡꯗꯦ꯫ ꯑꯩꯒꯤꯗꯤ ꯀꯣꯏꯆꯦꯟꯒ ꯆꯦꯟꯗꯣꯏꯅꯦ ꯏꯕꯨꯡꯉꯣ, ꯄꯩꯁꯥ ꯂꯩꯔꯦ꯫ ꯅꯠꯇꯦ꯫ ꯑꯅꯤꯁꯦ ꯍꯔꯥꯎ ꯂꯣꯏꯔꯦ꯫ ꯁꯪꯗ ꯂꯣꯏꯔꯝꯕ ꯕꯣꯏꯂꯔ ꯃꯄꯥꯟ ꯄꯨꯊꯣꯔꯛꯄꯗꯣ ꯉꯥꯏꯔꯦ꯫ ꯑꯩꯈꯣꯏꯒꯤ ꯀꯩꯅꯣꯗ, ꯇꯦꯔꯦꯁ ꯒꯥꯔꯗꯦꯟꯗ ꯄꯥꯟꯕ ꯀꯣꯂꯤ ꯍꯋꯥꯏ ꯍꯦꯛꯇꯠꯂꯒꯦ꯫ ꯀꯌꯥꯝ ꯊꯣꯛꯀꯦ ꯌꯦꯡꯒꯦ꯫ ꯅꯍꯥꯟ ꯆꯩꯔꯥꯎꯕ ꯅꯨꯃꯤꯠꯇ ꯆꯝꯐꯨꯠꯂ ꯑꯩꯈꯣꯏꯅ ꯁꯤꯖꯤꯟꯅꯕꯗꯣ, ꯏꯔꯣꯝꯕꯗꯔ? ꯆꯝꯐꯨꯠ꯫ ꯆꯝꯐꯨꯠꯀꯤꯗꯤ ꯁꯤꯗꯒꯤ ꯑꯣꯏꯅꯈ꯭ꯔꯦ꯫ ꯑꯗꯩ ꯌꯥꯝꯃꯜꯂꯦꯅ ꯊꯝꯃꯒ ꯏꯔꯣꯝꯕꯗꯨꯁꯨ ꯑꯃꯨꯛ ꯈꯤꯇꯪ ꯍꯥꯞꯆꯟꯕ꯫ ꯌꯣꯡ ꯂꯥꯛꯑꯝꯕ꯭ꯔꯥ ꯀꯩꯅꯣ? ꯍꯋꯥꯏ ꯑꯃ ꯐꯣꯏꯗꯠꯂꯝꯃꯦ, ꯑꯗꯨꯒ ꯑꯁꯣꯝꯗ ꯕꯥꯃꯥꯁꯤꯀꯥ ꯈꯥꯃꯦꯟꯗꯨ ꯃꯆꯥ ꯑꯃ ꯊꯥꯗꯠꯂꯝꯃꯦ꯫ ꯃꯦꯁꯤ, ꯁꯤꯗ ꯏꯃꯥꯗ ꯈꯣ꯫ ꯅꯪ ꯄꯥꯏꯌꯣ, ꯑꯗꯨꯒ ꯑꯣꯂꯥꯡꯁꯦ ꯄꯥꯏꯔꯛꯑꯣ꯫ ꯑꯁ, ꯑꯉꯥꯡ ꯍꯥꯏꯔꯨꯔꯗꯤꯀꯣ꯫ ꯀꯇꯟꯅꯦꯁꯦ꯫ ꯑꯗꯩ ꯍꯥꯏꯔꯨꯔꯗꯤ꯫ ꯁꯤꯁ꯫ ꯕꯦꯒ ꯐꯖꯩ, ꯐꯖꯩ, ꯐꯖꯩ꯫ ꯃꯥ ꯗꯨꯔꯥ ꯃꯊꯛꯇ ꯑꯩꯈꯣꯏ ꯕꯦꯒ ꯄꯨꯔꯒ꯫ ꯍꯣꯔꯦꯟ, ꯊꯣꯏꯊꯣꯏ, ꯅꯪ ꯅꯅꯥꯇꯣꯟ ꯁꯨꯝ ꯄꯥꯏ ꯂꯩ, ꯇꯜꯂꯦ, ꯍꯩꯅꯗꯕ ꯑꯃ ꯌꯥꯎꯋꯦ꯫ ꯊꯣꯏꯊꯣꯏꯑꯕ ꯑꯉꯥꯎꯕꯤ꯫ ꯁꯤꯗꯤ ꯃꯈꯥꯗꯗꯤ ꯄꯥꯟꯗ ꯃꯥꯅꯤꯀꯣ꯫ ꯃꯄꯥꯟ ꯁꯥꯔꯛꯑꯒ ꯄꯥꯟꯗꯤ ꯄꯥꯜꯂꯛꯏꯌꯦ꯫ ꯃꯆꯥꯒꯁꯦ ꯄꯥꯟꯈꯠꯂꯛꯏ꯫ ꯁꯤ ꯃꯄꯥꯟ ꯁꯣꯝꯗꯒꯁꯨ ꯃꯄꯥꯟꯗꯤ ꯃꯌꯥꯝ ꯂꯥꯛꯏꯌꯦ ꯁꯤꯗ꯫ ꯂꯥꯛꯏ, ꯂꯥꯛꯏ, ꯃꯄꯥꯟ ꯂꯥꯛꯏ꯫ ꯑꯗꯨ ꯁꯤꯗ ꯃꯄꯥꯟ ꯃꯌꯥꯝ ꯂꯥꯛꯑꯦ꯫ ꯃꯇꯝ ꯈꯔ ꯊꯝꯕꯤꯈꯤꯕ ꯌꯥꯅꯤ꯫ ꯁꯤ ꯌꯥꯝꯕ ꯌꯥꯝꯗꯕ ꯆꯔꯥ ꯑꯃꯗꯤ ꯆꯥꯔꯦ ꯑꯗꯨꯅꯤ꯫ ꯁꯤꯗ ꯃꯆꯥ ꯃꯆꯥꯗꯤ ꯃꯌꯥꯝ ꯄꯥꯟꯈꯠꯂꯛꯏ ꯑꯗꯨ꯫ ꯊꯥꯕꯜ꯫ ꯄꯥꯜꯂꯛꯏꯌꯦ ꯑꯩꯈꯣꯏ ꯁꯤꯗ꯫ ꯄꯥꯜꯂꯦ, ꯄꯥꯜꯂꯦ꯫ ꯑꯗꯨ ꯁꯣꯝꯗꯁꯨ ꯄꯥꯜꯂꯦ, ꯆꯔꯣꯡ꯫ ꯊꯥꯕꯜ, ꯊꯥꯕꯜ꯫ ꯁꯥꯕ ꯈꯨꯠꯁꯥ ꯂꯛꯁꯥꯁꯤꯗ꯫ ꯉꯁꯤꯗꯤ ꯀꯣꯕꯤ ꯃꯁꯣꯏꯁꯨ ꯍꯦꯛꯇꯠꯂꯕꯅꯤ꯫ ꯀꯥꯡꯉꯧ ꯆꯥꯊꯣꯛꯑꯒꯦ꯫ ꯀꯣꯕꯤ ꯃꯁꯣꯏꯁꯦ ꯃꯇꯝ ꯍꯦꯟꯕꯒꯤ ꯇꯤꯟ ꯈꯤꯇꯪ ꯂꯥꯛꯑꯦ꯫ ꯈꯔ ꯂꯥꯛꯑꯦ꯫ ꯍꯦꯛꯀꯦ ꯍꯦꯛꯀꯦ ꯇꯧꯔꯒ ꯊꯕꯛꯁꯨ ꯁꯪꯗꯕ꯫ ꯄꯨꯊꯣꯛꯂꯛꯑꯦ꯫ ꯑꯃꯃꯨꯛ ꯆꯠ, ꯑꯃꯃꯨꯛ ꯆꯠ꯫ ꯌꯥꯔꯦ ꯃꯥ꯫ ꯑꯃ ꯄꯥꯜꯂꯤ ꯁꯤꯂꯥ, ꯅꯪ ꯅꯈꯨꯠ ꯃꯈꯥꯗ꯫ ꯎꯗꯤꯌꯦ꯫ ꯇꯨ, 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 ꯑꯗ ꯌꯦꯜꯂꯣꯗꯣ꯫ ꯑꯣ, ꯑꯣ꯫ ꯎꯔꯕ? ꯁꯦ, ꯌꯥꯝꯃꯦ, ꯌꯥꯝꯃꯦ, ꯌꯥꯝꯃꯦ꯫ ꯁꯦ, ꯑꯁꯨꯛ ꯌꯥꯝ ꯌꯥꯝꯃꯦ ꯁꯦ꯫ ꯆꯔꯥ ꯑꯃꯅꯤ ꯀꯩꯅꯣ꯫ ꯃꯌꯥꯝ, ꯉꯁꯤꯗꯤ ꯑꯩꯈꯣꯏ ꯁꯤꯄꯤꯗ ꯁꯤꯂꯥꯒꯤ ꯇꯦꯁ ꯑꯃ ꯇꯧꯕ ꯂꯥꯛꯄꯅꯦ꯫ ꯑꯗꯣ ꯍꯧꯖꯤꯛ ꯀꯩꯅꯣꯗ ꯃꯥꯏ ꯁꯦꯝꯄꯜ ꯄꯤꯔꯝꯃꯒ ꯁꯦꯟꯇ꯭ꯔꯦꯜ ꯄꯥꯔꯛ ꯍꯥꯏꯐꯦꯠ ꯆꯪꯈꯤꯁꯦꯅ ꯊꯣꯛꯂꯛꯏꯅꯦ꯫ ꯑꯁ, ꯁꯤꯗꯩ ꯀꯩꯅꯣꯁꯦ ꯌꯦꯡꯉꯣ, ꯈꯨꯅꯨ ꯃꯌꯥꯝ ꯃꯆꯤꯟꯖꯥꯛ ꯊꯥꯕꯤꯔꯤꯁꯦ ꯌꯦꯡꯉꯣ꯫ ꯍꯥ, ꯇꯧꯔꯨꯔꯅꯨ꯫ ꯍꯥꯏꯗꯤ ꯅꯨꯡꯉꯥꯏꯇꯦ ꯍꯥꯏꯕ, ꯃꯤ ꯍꯔꯥꯎ ꯍꯔꯥꯎ ꯆꯥꯖꯩꯁꯦ꯫ ꯁꯤꯗ ꯃꯣꯏ ꯆꯥꯅꯅꯕ ꯌꯣꯜꯂꯤꯅꯤ꯫ ꯁꯤꯗ ꯍꯣꯔꯦꯟ ꯄꯣꯠ ꯌꯣꯜꯂꯛꯀꯗꯣꯏꯅꯦ꯫ ꯃꯣꯏ ꯁꯤꯗ ꯕꯣꯔꯥ ꯕꯣꯔꯥ ꯊꯝꯃꯤꯁꯦ, ꯑꯩꯈꯣꯏ ꯁꯦꯀꯦꯟ ꯍꯦꯟꯒꯨꯝꯕꯒꯤ ꯇꯥꯏꯞꯇ ꯌꯣꯟꯕꯗꯣ, ꯑꯗꯨ ꯌꯣꯟꯕ ꯃꯤ ꯉꯥꯏꯍꯥꯛ ꯂꯩꯔꯗꯤ ꯂꯥꯛꯑꯅꯦꯕ꯫ ꯃꯣꯏꯒꯤ ꯄꯣꯠ ꯆꯩꯈꯩꯅꯦꯕ ꯁꯤ ꯊꯝꯃꯝꯃꯤꯁꯦ꯫ ꯁꯤꯗ ꯃꯇꯨꯝ ꯃꯇꯨꯝ ꯂꯩꯔꯤꯁꯦ꯫ ꯍꯧꯖꯤꯛꯇꯤ ꯄꯨꯡꯁꯦ ꯉꯜꯂꯤꯕ, ꯑꯌꯨꯛ ꯂꯥꯛꯄꯅꯤꯅ꯫ ꯁꯤꯂꯥ, ꯁꯤ ꯈꯪꯕ꯭ꯔꯥ? ꯁꯤ ꯃꯇꯨꯝ ꯃꯇꯨꯝ ꯂꯩꯔꯤꯁꯦ, ꯁꯤ ꯕꯣꯔꯥ ꯂꯩꯔꯤꯁꯤꯡꯁꯦ ꯃꯣꯏ ꯄꯣꯠ ꯌꯣꯟꯕ ꯀꯥꯡꯕꯨꯗꯨꯅꯦꯕ꯫ ꯍꯣꯔꯦꯟ ꯉꯥꯏꯍꯥꯛ ꯂꯩꯔꯒ ꯃꯤ ꯂꯥꯛꯅꯗꯣꯏꯅꯦꯕ꯫ ꯁꯤꯗ ꯂꯩꯔꯤꯕ ꯐ꯭ꯂꯦꯛꯁꯤꯗꯤ ꯆꯥꯎꯍꯦ꯫ ꯈꯨꯆꯥꯎ ꯑꯃꯅꯤ꯫ ꯈꯨꯄꯥꯛ ꯑꯃꯅꯤ ꯍꯥꯏꯇꯥꯔꯦ꯫ ꯆꯥꯎꯕ ꯍꯥꯏꯇꯦ, ꯈꯨꯄꯥꯛ ꯑꯃꯅꯤ꯫ ꯁꯤꯂꯥ ꯍꯥꯏꯕ ꯐ꯭ꯂꯦꯛ ꯄꯥꯏꯔ ꯆꯦꯟꯅꯤꯡꯉꯤ꯫ ꯁꯤ ꯐ꯭ꯂꯦꯛꯁꯦ ꯄꯥꯏꯔ ꯆꯦꯟꯒꯦꯔꯥ? ꯑꯗꯨꯗꯤ ꯑꯩꯈꯣꯏ ꯀꯩꯅꯣꯒꯤ ꯌꯨꯝꯒꯤ ꯐ꯭ꯂꯦꯛꯇꯣ ꯄꯥꯏꯒꯗꯧꯅꯦ, ꯃꯅꯤꯄꯨꯔꯒꯤꯗꯣ꯫ ꯑꯩꯁꯨ ꯃꯅꯤꯄꯨꯔ ꯄꯥꯏꯌꯦ꯫ ꯑꯩꯁꯨ ꯃꯅꯤꯄꯨꯔ ꯄꯤꯔꯛꯑꯦ꯫ ꯅꯪꯒꯤꯁꯨ ꯃꯅꯤꯄꯨꯔ ꯐ꯭ꯂꯦꯛ ꯄꯤꯔꯛꯑꯦ? ꯌꯨꯝꯗ꯫ ꯅꯍꯥꯟ ꯀꯩꯅꯣꯒꯤ ꯁ꯭ꯄꯣꯔꯠꯁ ꯌꯥꯎꯔꯨꯕꯗ ꯐ꯭ꯂꯦꯛ ꯄꯤꯔꯛꯄꯗꯨꯅꯦ ꯃꯥꯅ ꯑꯩꯁꯨ ꯄꯤꯔꯛꯑꯦꯅ ꯍꯥꯏꯁꯦ꯫ ꯃꯥꯅꯁꯨ ꯌꯥꯝ ꯄꯥꯝꯖꯕ ꯑꯣꯏꯈ꯭ꯔꯦ꯫ ꯀꯔꯝꯕꯅꯣ? ꯑꯣ, ꯑꯁꯤ ꯐꯖꯩ, ꯐꯖꯩ꯫ ꯍꯣꯔꯦꯟ ꯎꯠꯂꯛꯀꯦ꯫ ꯁꯦꯟꯇ꯭ꯔꯦꯜ ꯄꯥꯔꯛ ꯂꯥꯛꯄꯁꯤꯗꯤꯀꯣ, ꯑꯌꯨꯛꯁꯤ ꯌꯥꯝ ꯅꯨꯡꯉꯥꯏ꯫ ꯃꯤꯁꯨ ꯎꯔꯦ, ꯎꯔꯦ, ꯎꯔꯦ꯫ ꯁꯦꯟꯇ꯭ꯔꯦꯜ ꯄꯥꯔꯛ ꯂꯥꯛꯄꯁꯤꯗꯤ ꯑꯌꯨꯛꯇꯅ ꯌꯥꯝ ꯅꯨꯡꯉꯥꯏꯔꯦ꯫ ꯃꯤꯁꯨ ꯀꯔꯤꯝ ꯆꯤꯟꯗꯕ, ꯏꯪꯁꯨ ꯏꯪ ꯏꯪ ꯂꯥꯎꯕ꯫ ꯊꯣꯏꯊꯣꯏ ꯅꯨꯡꯉꯥꯏꯌꯦ꯫ ꯗꯝꯀꯥꯅꯦ ꯁꯤ ꯇꯧꯔꯤꯁꯤꯅ꯫ ꯃꯌꯥꯝ ꯁꯦꯟꯇ꯭ꯔꯦꯜ ꯄꯥꯔꯛꯇꯒ ꯁꯨꯝ ꯂꯥꯛꯅꯤꯡꯉꯒꯗꯤꯀꯣ, ꯉꯥꯏꯍꯥꯛ ꯄꯣꯊꯥꯕꯒꯤ ꯂꯥꯛꯀꯦꯗꯤ ꯑꯗꯨꯝ ꯍꯧꯖꯤꯛ ꯂꯥꯛꯄꯩ ꯆꯞ ꯆꯥꯔꯦ꯫ ꯇꯨ ꯁꯤꯁꯤꯅꯦ ꯑꯩꯈꯣꯏꯅ ꯍꯧꯖꯤꯛ ꯐ꯭ꯂꯦꯛꯇꯣ꯫ ꯑꯁꯤꯗ ꯃꯃꯥ ꯃꯆꯥꯁꯨ ꯇꯦꯁ ꯂꯣꯏꯔꯛꯄꯩ ꯀꯩ ꯀꯩꯅꯣ ꯈꯔ ꯆꯥꯁꯤꯜꯂꯤ꯫ ꯑꯩ ꯁꯨꯝ ꯑꯀꯣꯏꯕꯁꯨ ꯎꯠꯂꯛꯀꯦ꯫ ꯑꯗꯨꯅ ꯁꯦꯟꯇ꯭ꯔꯦꯜ ꯄꯥꯔꯛꯁꯦ ꯍꯧꯖꯤꯛ ꯀꯃꯥꯏ ꯀꯃꯥꯏ ꯇꯧꯔꯤ, ꯂꯩ ꯀꯌꯥꯝ ꯁꯥꯠꯂꯦ ꯈꯣꯠꯂꯦ, ꯐꯖꯩ ꯐꯖꯗꯦ ꯑꯗꯣ ꯍꯧꯖꯤꯛ ꯁꯤꯗꯒꯤ ꯚꯤꯗꯤꯑꯣꯁꯤꯗꯤ ꯑꯗꯨꯝ ꯌꯦꯡꯕꯤꯕ ꯌꯥꯔꯦ꯫ ꯑꯗꯣ ꯁꯦꯟꯇ꯭ꯔꯦꯜ ꯄꯥꯔꯛꯇ ꯂꯥꯛꯀꯦ ꯍꯥꯏ ꯇꯥꯔꯗꯤ, ꯀꯣꯏꯔꯛꯀꯦ ꯍꯥꯏ ꯇꯥꯔꯗꯤ ꯍꯧꯖꯤꯛꯁꯦ ꯆꯞ ꯆꯥꯔꯦ꯫ ꯁꯤꯗꯒꯤ ꯑꯃꯨꯛ ꯈꯔ ꯍꯦꯟꯗꯣꯛꯈ꯭ꯔꯗꯤ ꯂꯩꯁꯤꯡꯁꯦ ꯁꯥꯠꯂꯔꯣꯏꯕ꯫ ꯑꯗꯨ ꯑꯣꯏꯇꯥꯔꯗꯤ ꯑꯃꯨꯛ ꯐꯖꯕ ꯋꯥꯠꯂꯅꯤ꯫ ꯍꯧꯖꯤꯛ ꯌꯥꯝ ꯐꯖꯔꯤ꯫ ꯑꯁ, ꯃꯥꯏ ꯐ꯭ꯂꯦꯛꯀꯤ ꯀꯩꯅꯣꯁꯤꯐꯥꯎ ꯆꯥꯎꯋꯤꯍꯦ, ꯄꯣꯜꯁꯤꯐꯥꯎ꯫ ꯇꯨꯡꯗꯒꯤ ꯎ ꯄꯥꯝꯕꯤꯁꯤꯅ ꯃꯔꯣꯟ ꯐꯖꯔꯤꯕ, ꯌꯦꯜꯂꯣ ꯉꯥꯛꯇ꯫ ꯁꯤꯁꯦ ꯍꯥꯟꯅ ꯆꯪꯉꯛꯄꯗꯩ ꯎꯏꯌꯦꯕ, ꯁꯤꯁꯦ꯫ ꯁꯣꯝꯗꯁꯨ ꯌꯦꯡꯉꯨ꯫ ꯁꯤ ꯌꯦꯜꯂꯣꯁꯦ ꯊꯥꯅꯤꯡꯉꯦꯕ꯫ ꯑꯗꯨꯒ ꯁꯤꯒꯤ ꯀꯩꯅꯣꯁꯤꯁꯨ ꯄꯤꯔꯥꯃꯤꯗꯀꯤ ꯃꯑꯣꯡꯗ ꯁꯥꯕꯁꯦ ꯐꯖꯩ꯫ ꯃꯆꯨꯁꯦ ꯃꯥꯏ ꯃꯥꯏꯀꯩ ꯈꯨꯗꯤꯡꯒꯤ ꯃꯆꯨ ꯑꯝꯇ ꯃꯥꯟꯗꯦ꯫ ꯁꯤꯗꯅ ꯄꯨꯔꯥ ꯑꯉꯥꯡꯕ, ꯑꯉꯧꯕ, ꯁꯤꯁꯤꯅ ꯄꯔꯄꯜ ꯍꯥꯏꯗꯣꯏꯔꯣ ꯁꯦ? ꯑꯗꯒꯤ ꯑꯃꯁꯤꯅ ꯄꯤꯡꯛ ꯑꯣꯏꯗꯣꯏꯕ꯫ ꯑꯁꯣꯝ ꯅꯥꯀꯟꯗꯅ ꯀꯩ ꯃꯆꯨ ꯁꯥꯠꯂꯤꯅꯣ? ꯁꯣꯝꯗꯗꯤ ꯑꯉꯥꯡꯕ ꯑꯃꯨꯛ ꯁꯥꯠꯂ ꯃꯥꯜꯂꯦ꯫ ꯑꯉꯥꯡꯕꯒ ꯑꯉꯧꯕꯒ꯫ ꯂꯣꯏ ꯐꯖꯩ, ꯂꯣꯏ ꯐꯖꯩ꯫ ꯃꯥꯏ ꯃꯥꯒꯤ ꯇꯣꯉꯥꯟꯅ ꯐꯖꯕꯅꯤ ꯂꯣꯏꯅꯃꯛ꯫ ꯅꯪꯅ ꯄꯥꯝꯖꯕ ꯃꯆꯨꯗꯨ ꯑꯣꯏꯕꯅꯤ ꯂꯪꯊꯣꯛꯄ꯫ ꯁꯤꯒꯤ ꯎꯁꯤꯅꯤ꯫ ꯎ ꯑꯇꯣꯞꯄ ꯍꯧꯔꯒꯁꯨ ꯃꯥꯒꯤ ꯁꯦꯞꯁꯤꯅ ꯑꯃꯨꯛ ꯍꯦꯟꯅ ꯐꯖꯍꯜꯂꯦ꯫ ꯍꯥꯏꯗꯤ ꯃꯌꯥꯝ ꯃꯔꯛꯁꯤꯗ꯫ ꯁꯤ ꯌꯥꯝ ꯊꯥꯅꯤꯡꯉꯤ꯫ ꯌꯨꯝꯒꯤ ꯊꯣꯡꯒꯥꯟꯗ ꯊꯥꯕ ꯌꯥꯝ ꯐꯖꯩ ꯍꯥꯏꯕ꯫ ꯁꯤꯗꯅ ꯑꯅꯤꯁꯦ ꯍꯔꯥꯎ ꯂꯣꯏꯔꯦ꯫ ꯀꯩꯅꯣꯗ, ꯁꯪꯗ ꯂꯣꯏꯔꯝꯕ ꯕꯣꯏꯂꯔ ꯃꯄꯥꯟ ꯄꯨꯊꯣꯔꯛꯄꯗꯣ ꯉꯥꯏꯔꯦ꯫ ꯀꯩꯗꯧꯗꯣꯏꯅꯣ ꯑꯗꯨꯕꯣ? ꯑꯣ, ꯁꯥꯟꯅꯔꯣ, ꯁꯥꯟꯅꯔꯣ꯫ ꯌꯥꯝ ꯀꯟꯅ ꯍꯥꯏꯔꯨꯒꯤꯅꯨ, ꯍꯧꯖꯤꯛ ꯀꯩꯅꯣ ꯇꯧꯕꯒꯤ, ꯏ ꯆꯤꯡꯕꯒꯤ꯫ ꯂꯩꯁꯤ ꯐꯖꯩ꯫ ꯍꯥ? ꯈꯪꯗꯦ꯫ ꯀꯩꯅꯣ ꯇꯧꯗ꯭ꯔꯗꯤ ꯑꯗꯨꯝ ꯌꯥꯔꯝꯅꯤꯗ, ꯁꯣꯛꯇ꯭ꯔꯗꯤ ꯆꯠꯄ ꯈꯣꯠꯄ ꯑꯗꯨꯝ ꯌꯥꯔꯝꯅꯤ꯫ ꯉꯥꯡꯉꯛꯑꯗꯤ ꯍꯥꯏꯔꯣ? ꯁꯤ ꯁꯣꯝ ꯅꯥꯀꯟꯗꯩꯗꯤ ꯃꯝꯕ ꯇꯥꯔꯦ, ꯑꯁꯣꯝ ꯅꯥꯀꯟꯗꯩ ꯀꯥꯞꯄꯛꯀꯦ, ꯃꯊꯛꯀꯤ ꯂꯩꯁꯦ ꯎꯗ꯭ꯔꯦ꯫ ꯃꯈꯥꯒꯤꯗꯨꯗꯤ ꯌꯥꯝ ꯐꯖꯕ꯫ ꯁꯤꯒꯤ ꯗꯦꯀꯣꯔꯦꯁꯟ ꯈꯨꯠꯁꯦꯝꯁꯤꯁꯨ ꯌꯥꯝ ꯆꯝꯅ ꯐꯖꯕꯅꯤ, ꯁꯨꯃꯥꯏꯅ ꯇꯧꯕꯁꯦ꯫ ꯍꯥꯏꯗꯤ ꯄꯣꯠꯁꯤꯁꯨ ꯀꯩꯁꯨ ꯌꯥꯝ ꯆꯪꯕ ꯅꯠꯇꯦꯕ, ꯃꯥꯒꯤ ꯌꯣꯠ ꯐ꯭ꯔꯦꯝ ꯍꯥꯏꯒꯗ꯭ꯔꯥ, ꯁꯤꯒꯤꯁꯦ ꯈꯔ ꯁꯥꯕꯤꯈ꯭ꯔꯒ ꯌꯨꯕꯤ ꯃꯀꯨꯗꯨꯅ ꯁꯤꯗ ꯀꯩꯅꯣ ꯇꯧꯔꯤꯅꯦꯕ, ꯑꯩꯈꯣꯏ ꯆꯔꯨ ꯇꯧꯔꯁꯨ ꯌꯥꯅꯤ, ꯑꯗꯨꯗ ꯊꯥꯔꯤꯅꯦꯕ ꯂꯩ꯫ ꯌꯦꯠꯇꯨ ꯁꯤꯗꯩꯗꯤ ꯌꯥꯝ ꯐꯖꯅ ꯎꯔꯦ꯫ ꯑꯁꯣꯝ ꯅꯥꯀꯟꯗꯩꯗꯤ ꯅꯨꯡꯁꯥꯒꯤ ꯀꯩꯅꯣ ꯇꯧꯕꯒꯤ ꯃꯔꯨꯝ ꯇꯥꯕꯩꯀꯣ, ꯃꯨꯁꯨꯛ ꯃꯨꯅ ꯎꯕꯗꯣ꯫ ꯁꯤꯗꯤ ꯌꯥꯝ ꯐꯖꯔꯦ꯫ ꯈꯥꯒꯤ ꯂꯩꯍꯥꯎ ꯑꯉꯧꯕꯗꯣ꯫ ꯐꯖꯔꯦ, ꯐꯖꯔꯦ꯫ ꯁꯤꯒꯤꯁꯤꯁꯨ ꯌꯥꯝ ꯐꯖꯕꯅꯦ, ꯁꯤꯒꯤ ꯗꯦꯀꯣꯔꯦꯁꯟꯁꯦ꯫ ꯂꯩꯁꯦ ꯈꯔ ꯂꯣꯏꯁꯜꯂꯛꯑꯕ ꯃꯥꯜꯂꯦ꯫ ꯇꯨ, ꯁꯤ ꯌꯥꯝ ꯅꯥꯟꯅ ꯊꯥ꯫ ꯑꯅꯤꯁꯦ ꯐꯣꯇꯣ ꯀꯥꯞꯄꯤꯌꯣꯅ ꯑꯃꯨꯛ ꯂꯦꯞꯈ꯭ꯔꯦ, ꯐꯣꯇꯣ ꯑꯝꯇ ꯀꯥꯞꯈꯤꯒꯦ꯫ ꯑꯗꯨꯅ ꯑꯩꯈꯣꯏꯁꯨ ꯍꯧꯖꯤꯛ ꯑꯃꯨꯛ ꯊꯣꯛꯅꯕ ꯇꯧꯔꯒꯦ꯫ ꯀꯩꯅꯣꯗꯤ, ꯂꯣꯏ ꯊꯨꯡꯅꯕꯗꯤ ꯆꯠꯂꯔꯣꯏꯒꯦ꯫ ꯍꯥꯏꯐꯦꯠ ꯃꯥꯒꯤ ꯀꯩꯅꯣꯁꯦ, ꯖꯒꯥ, ꯂꯩ ꯁꯥꯠꯄ ꯖꯒꯥꯁꯦ ꯆꯪꯉꯝꯕꯅꯦ꯫ ꯑꯁꯣꯝ ꯅꯥꯀꯟꯗꯁꯨ ꯁꯥꯠꯄꯨꯗꯤ ꯁꯥꯠꯂꯝꯒꯅꯤ, ꯑꯗꯨ ꯁ꯭ꯋꯥꯏꯁꯤꯅ ꯈꯔ ꯅꯨꯡꯉꯥꯏꯌꯦꯅ ꯁ꯭ꯋꯥꯏꯁꯦ ꯆꯪꯉꯝꯕꯅꯦ꯫ ꯑꯗꯣ ꯑꯩꯈꯣꯏꯁꯨ ꯌꯥꯝꯅ ꯊꯦꯡꯅ ꯂꯩꯕꯁꯨ ꯌꯥꯔꯣꯏ, ꯊꯕꯛ ꯂꯩ꯫ ꯑꯗꯨꯗꯨꯅ ꯑꯩꯈꯣꯏ ꯁꯤꯗꯒꯤ ꯊꯣꯛꯑꯒꯦ꯫ ꯃꯌꯥꯝ ꯌꯦꯡꯕ, ꯁ꯭ꯋꯥꯏꯁꯤꯗꯤ ꯂꯩꯕꯨ ꯂꯣꯏꯁꯤꯜꯂꯛꯑꯦꯗ꯫ ꯃꯥꯏ ꯆꯐꯨꯁꯦ ꯐꯗꯤ ꯐꯖꯔꯝꯖꯥꯠꯅꯤ ꯍꯥꯟꯅ꯫ ꯑꯩꯈꯣꯏ ꯁꯤ ꯒꯦꯠ ꯊꯣꯛꯐꯝꯁꯦ ꯂꯩꯗꯤ ꯐꯖꯅ ꯁꯥꯠꯂꯝꯃꯤꯍꯦ꯫ ꯅꯥꯀꯟ ꯑꯅꯤꯃꯛꯇ ꯂꯣꯏꯅꯃꯛ ꯁꯤꯗ ꯏꯁꯤꯡ ꯊꯛꯅꯤꯡꯉꯒꯁꯨ ꯏꯁꯤꯡꯒꯤ ꯈꯨꯗꯣꯡꯆꯥꯕ ꯑꯗꯨꯝ ꯂꯩ ꯁꯤꯗꯒꯤ꯫ ꯌꯥꯝ ꯐꯖꯩ ꯁꯤꯗꯒꯤ꯫ ꯁꯤꯅ ꯑꯁꯦꯡꯕ ꯒꯦꯠ ꯃꯥꯜꯂꯦꯀꯣ꯫ ꯑꯩꯈꯣꯏ ꯑꯁꯣꯝꯒꯤꯗ ꯐꯥꯎꯖꯤꯜꯂꯛꯄ꯫ ꯁꯤ ꯌꯥꯝ ꯐꯖꯩ ꯒꯦꯠꯁꯤꯒꯤ ꯀꯩꯅꯣꯁꯤꯁꯨ ꯂꯩ ꯁꯥꯠꯄ ꯃꯇꯝꯗ꯫ वो फिर आप 3 स्टार की, 5 स्टार। ꯁꯤꯗꯤ ꯏꯅꯥꯛ ꯈꯨꯟꯕꯒꯤ ꯄꯣꯠ ꯆꯩ ꯉꯥꯛꯇꯅꯤ꯫ ꯁꯣꯝꯗꯅ ꯋꯥꯁꯤꯡ ꯃꯦꯆꯤꯟꯒꯤ ꯁꯥꯏꯠ꯫ ꯁꯤꯗꯅ ꯐ꯭ꯔꯤꯖ ꯂꯩꯔꯦ꯫ ꯁꯤꯗꯤ ꯅꯍꯥꯟ ꯂꯩꯍꯧꯕ ꯑꯗꯨꯒꯨꯝꯕꯗꯨꯅꯤ꯫ फाइनली बता दो, क्योंकि ज़्यादा ऐसे आपको भी नहीं बढ़वाने के बाद टाइम। सर, आप लोग प्राइस बता रहे हैं। ꯁꯤꯗꯤ ꯏꯅꯥꯛ ꯈꯨꯟꯕꯩ ꯉꯥꯛꯇꯅꯤ꯫ ꯍꯣꯏ, ꯃꯣꯏ ꯑꯅꯤꯁꯦ ꯅꯨꯡꯉꯥꯏꯕꯅ ꯂꯣꯏꯔꯦ꯫ ꯕꯦꯁꯤꯒꯤ ꯐ꯭ꯔꯦꯟ ꯑꯃ ꯊꯦꯡꯅꯔꯦꯕ, ꯑꯗꯨꯗꯨꯅ ꯅꯨꯡꯉꯥꯏꯕꯅ ꯂꯣꯏꯔꯦ ꯃꯣꯏ ꯑꯅꯤ꯫ ꯕꯦꯁꯤ, don't touch. ꯁꯤꯒꯤ ꯑꯦꯁꯤꯁꯤꯅ ꯋꯥꯜ ꯃꯊꯛꯇ ꯅꯞꯅꯕ ꯑꯣꯏꯔ ꯃꯥꯜꯂꯦ꯫ ꯁꯤꯁꯤ ꯑꯗꯨꯝ ꯄꯣꯁ ꯇꯥꯏꯅꯦ꯫ ꯑꯃꯁꯤꯅ ꯐꯛꯂꯥꯡꯗ ꯅꯞꯅꯕꯗꯀꯣ꯫ ꯑꯗꯨ ꯁꯨꯃꯥꯏꯅ ꯅꯞꯅꯩ꯫ ꯀꯌꯥꯝ ꯌꯥꯝ ꯄꯣꯔꯛꯏ ꯌꯦꯡꯉꯨ ꯃꯣꯏꯅ ꯄꯣꯔꯛꯄꯁꯤꯅ꯫ ꯑꯥꯏꯁ ꯀ꯭ꯔꯤꯝ ꯁꯦꯝꯕ ꯄꯣꯔꯛꯑꯦ꯫ Ice cream, ice cream. Ice cream ꯁꯦꯝꯕꯩ ꯄꯣꯔꯛꯑꯦꯌꯦ ꯕ꯭ꯂꯦꯁꯤꯅ꯫ ꯑꯥꯏꯁ ꯀ꯭ꯔꯤꯝ ꯁꯦꯝꯕ꯫ ꯅꯪ ꯆꯠꯅꯕ ꯄꯣꯠ ꯆꯩ ꯇꯌꯥꯔꯤ ꯇꯧꯔꯣ꯫ ꯂꯣꯏꯔꯦ꯫ ꯃꯌꯥꯝ ꯋꯤꯔꯄꯨꯜꯒꯤꯅꯦ꯫ ꯇꯧꯍꯟꯗꯒꯦꯀꯣ꯫ ꯌꯥꯔꯦ, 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 ꯌꯥꯔꯦꯁꯦ꯫ ꯀꯣꯟꯅ ꯌꯦꯡꯁꯦ, ꯀꯣꯟꯅ, ꯀꯣꯟꯅ꯫ ꯃꯌꯥꯝ, ꯃꯌꯥꯝ ꯍꯥꯏ꯫ ꯃꯣꯏꯅꯅꯦ, ꯕꯁ ꯇꯣꯡꯕ ꯌꯥꯁꯦ꯫ ꯌꯦꯡꯉꯣ, ꯁꯤꯗꯩꯗ ꯍꯟꯗꯛ ꯐ꯭ꯔꯤꯖ ꯂꯩꯕꯗꯒꯤ ꯃꯤ ꯐ꯭ꯔꯤꯖ ꯃꯈꯣꯡꯗꯤ ꯍꯦꯜꯂꯨ ꯌꯥꯈꯤꯗ꯭ꯔꯦ꯫ ꯃꯌꯥꯝ, ꯑꯩꯈꯣꯏꯁꯨ ꯐ꯭ꯔꯤꯖ ꯑꯃ ꯂꯧꯔꯦ꯫ ꯑꯩꯈꯣꯏꯒꯤ ꯁꯕꯁꯀ꯭ꯔꯥꯏꯕꯔꯅ ꯄꯤꯔꯛꯏꯅꯦ ꯐ꯭ꯔꯤꯗ꯫ ꯐꯥꯒꯤ ꯇꯧꯅꯤꯗ, ꯀꯗꯥꯏꯗꯒꯤ ꯁꯕꯁꯀ꯭ꯔꯥꯏꯕꯔ ꯄꯤꯔꯛꯀꯗꯣꯏꯅꯣ? ꯑꯩꯈꯣꯏꯒꯤ ꯂꯤꯛꯃꯟꯕꯁꯤ ꯎꯕꯗ ꯑꯩꯈꯣꯏꯒꯤ ꯃꯔꯨꯞ ꯑꯃꯅ ꯅꯨꯡꯉꯥꯏꯇꯗꯅ ꯀꯥꯔꯗ ꯑꯃ ꯄꯤꯔꯛꯑꯦ꯫ ꯑꯗꯨꯗꯒꯤ ꯂꯧꯔꯣ, ꯊꯥ ꯊꯥꯒꯤ ꯈꯔ ꯈꯔ ꯊꯤꯅꯅꯕꯅ ꯑꯗꯨꯃꯥꯏꯅ ꯇꯧꯔ ꯑꯃ ꯂꯧꯔꯝꯅꯤ ꯃꯌꯥꯝ꯫ ꯀꯩꯅꯣ? ꯑꯥꯏꯁꯔꯣ? ꯑꯁ, ꯍꯔꯥꯎ ꯂꯣꯏꯔꯦ꯫ ꯑꯗꯩ ꯁꯤꯂꯥꯁꯨ ꯊꯣꯏꯊꯣꯏꯁꯨ ꯐ꯭ꯔꯤꯖꯁꯦ ꯂꯧꯕꯗꯩ ꯐ꯭ꯔꯤꯖ ꯃꯈꯣꯡꯗꯤ ꯍꯦꯜꯂꯨ ꯌꯥꯗ꯭ꯔꯦ꯫ ꯃꯈꯣꯡꯗꯨꯗ ꯅꯪꯗꯤ? ꯑꯗꯨ ꯅꯪ ꯍꯦꯟꯗꯔꯣ? ꯑꯩꯗꯤ ꯁꯨꯡꯆꯪ ꯆꯪꯗꯦ꯫ ꯐ꯭ꯔꯤꯖ ꯃꯈꯣꯡꯗꯤ ꯍꯦꯜꯂꯨ ꯌꯥꯗꯕꯁꯦ ꯅꯨꯡꯉꯥꯏꯇꯦ꯫ ꯐ꯭ꯔꯤꯖꯁꯦ ꯂꯩꯔꯨꯒꯦꯅ ꯁꯤꯂꯥꯒꯤ ꯌꯨꯝ ꯁꯥꯒꯦꯅ ꯁꯤ ꯕꯣꯛꯁꯁꯤꯃꯁꯨ ꯇꯨ꯫ ꯐꯅ ꯀꯟꯅ ꯍꯣꯠꯅꯕꯅꯤ, ꯑꯗꯨꯕꯨ ꯎꯄꯥꯏ ꯂꯩꯇꯦ꯫ ꯁꯤ ꯕꯣꯛꯁꯁꯤꯅ ꯁꯤꯂꯥꯒꯤ ꯌꯨꯝ ꯁꯥꯕꯤꯒꯦ, ꯁꯤꯗꯩꯗ ꯃꯉꯛ ꯃꯄꯥ ꯂꯤꯊꯣꯛꯐꯝ ꯊꯝꯃꯒꯀꯣ꯫ ꯐꯩ ꯏꯕꯨꯡꯉꯣ, ꯁꯤ ꯃꯅꯨꯡꯗ ꯑꯗꯨꯝ ꯂꯩꯒꯦ, ꯅꯪ ꯂꯣꯏ ꯇꯧ꯫ ꯆꯥꯛ ꯊꯣꯡꯕꯗꯩ ꯊꯥꯛꯄꯗꯩ ꯑꯩꯗꯤ ꯁꯤꯗ ꯑꯗꯨꯝ ꯂꯩꯒꯦ, ꯆꯥꯔꯝꯗꯥꯏꯗ ꯄꯨꯈꯝ ꯑꯃ ꯏꯟꯖꯜꯂꯛꯑꯣ꯫ ꯀꯩꯝ ꯈꯜꯂꯨꯅꯨ, ꯊꯣꯡ ꯄꯥꯅꯤ꯫ ꯑꯃ ꯍꯨꯠꯇꯣꯛꯑꯒ ꯊꯣꯡ ꯄꯥꯅꯤ, ꯊꯣꯛꯂꯛꯅꯕ ꯄꯥꯅꯅꯕ꯫ ꯑꯃꯁꯤꯅ ꯑꯥꯏꯁꯁꯦ ꯊꯝꯃꯤ꯫ ꯆꯈꯥꯎ ꯌꯥꯝ ꯐꯩꯌꯦ꯫ ꯁꯤ ꯊꯛꯄ ꯍꯧꯔꯅꯤꯕ ꯑꯩ꯫ ꯍꯣꯏ, ꯊꯛꯑꯣ, ꯊꯛꯑꯣ꯫ ꯃꯍꯥꯎꯁꯤ ꯀꯩꯅꯣ ꯈꯪꯗꯦ꯫ ꯅꯥꯇꯣꯟ ꯃꯦꯠꯂ ꯊꯛꯇꯣꯏꯅꯦ꯫ ꯑꯗꯨꯅ ꯑꯩꯈꯣꯏ ꯃꯣꯏ ꯃꯇꯩ ꯃꯅꯥꯎꯁꯦ ꯂꯤꯛꯃꯟꯈ꯭ꯔꯦ꯫ ꯁꯥꯔꯀꯥꯟꯁꯤꯗ ꯐ꯭ꯔꯤꯖꯁꯨ ꯂꯩꯇꯦ ꯇꯧꯔꯤꯁꯦ꯫ ꯖꯨꯒꯣꯠ ꯆꯥꯗ꯭ꯔꯦꯅ ꯏꯃꯥꯟꯅꯕꯅ ꯅꯨꯡꯉꯥꯏꯇ꯭ꯔ ꯃꯥꯅ ꯀꯥꯔꯗ ꯑꯃ ꯄꯨꯔ ꯂꯥꯛꯑꯦ꯫ ꯁꯤꯗꯩ ꯂꯩꯔꯣ, ꯊꯥ ꯊꯥꯒꯤ ꯈꯔ ꯈꯔ ꯊꯤꯔ ꯊꯤꯔ ꯂꯧꯔꯣ꯫ ꯑꯇꯩꯅ ꯀꯩꯅꯣ ꯇꯧꯗꯕꯅꯤꯅ꯫ ꯕꯦꯁꯤ, ꯅꯪ ꯊꯛꯀꯗ꯭ꯔꯥ? ꯁꯤꯂꯥ ꯏꯕꯥꯅꯤ ꯇꯦꯡꯀꯣꯠ ꯑꯃ ꯄꯥꯏꯔꯒ ꯁꯣꯔꯣꯛ ꯃꯄꯥꯟꯗ ꯉꯥꯏꯍꯥꯛ ꯉꯥꯏꯍꯥꯛ ꯐꯝꯃꯨꯔꯅꯤ꯫ ꯑꯗꯨꯗꯒꯤ ꯐꯪꯉꯛꯄ ꯄꯩꯁꯥꯗꯨꯅ ꯑꯩꯈꯣꯏ ꯊꯥ ꯊꯥꯒꯤ ꯄꯩꯁꯥ ꯄꯤꯅꯅꯕ꯫ ꯃꯥꯅꯦ꯫ ꯅꯠꯇ꯭ꯔꯗꯤ ꯀꯥꯏꯊꯣꯛꯅꯤꯡꯉꯥꯏ ꯌꯥꯎꯗꯦ꯫ ꯑꯗꯨ ꯁꯤꯂꯥ, ꯅꯪ ꯐꯝꯗ ꯀꯦꯗ꯭ꯔꯁꯨ ꯌꯥꯅꯤ ꯅꯪꯗꯤ꯫ ꯌꯥꯅꯤ꯫ ꯌꯥꯝ ꯎꯁꯤꯠꯇꯅ ꯍꯥꯏꯕꯤꯌꯦ ꯑꯩ꯫ ꯀꯦꯔꯁꯨ ꯑꯃꯍꯥꯅꯤ ꯀꯩꯅꯣ ꯑꯩꯒꯤꯗꯤ꯫ ꯑꯗꯨꯅꯦ ꯑꯩ ꯍꯥꯏꯁꯦ, ꯀꯦꯔꯁꯨ ꯀꯦꯗ꯭ꯔꯁꯨ ꯆꯞ ꯃꯥꯟꯅꯩ꯫ ꯑꯗꯨ ꯀꯦꯔꯨꯔ ꯀꯩ ꯀꯥꯟꯗꯣꯏꯅꯣ ꯍꯥꯏꯅꯦ꯫ ꯄꯥꯎꯗꯔ ꯑꯩꯁꯨ ꯊꯛꯑꯣꯏ꯫ ꯑꯩꯁꯨ ꯊꯛꯑꯣꯏ꯫ ꯄꯩꯁꯥ ꯁꯤꯡꯉꯣ ꯍꯥꯟꯅ꯫ ꯀꯅꯥꯏ ꯄꯩꯁꯥꯅꯣ? ꯄꯩꯁꯥ ꯁꯤꯡꯉꯣ꯫ ꯄꯩꯁꯥ ꯂꯧꯕꯗꯪ ꯀꯜꯂꯦ, ꯄꯤꯊꯣꯛꯄ ꯁꯨꯡꯍꯩ ꯍꯩꯇꯦꯕ꯫ ꯑꯗꯨꯅ ꯂꯧꯒꯅꯣ꯫ ꯁꯤꯡꯒꯦꯅ, ꯑꯩꯅ ꯍꯥꯏꯒꯗꯕ ꯑꯃꯅ, ꯁꯤꯡꯒꯦꯅ ꯂꯧꯈꯤꯕ ꯄꯩꯁꯥꯗꯤꯅꯦ, ꯁꯤꯡꯉꯛꯑꯣ꯫ ꯁꯦ, ꯑꯩ ꯂꯧꯔꯒꯦ, ꯅꯨꯡꯉꯥꯏꯇꯦ꯫ ꯑꯩ ꯃꯤꯒꯤ ꯄꯩꯁꯥ ꯂꯧꯔꯒ ꯈꯣꯠꯂꯒ ꯁꯤꯡꯗꯕ ꯅꯨꯡꯉꯥꯏꯇꯦ꯫ ꯃꯤꯒꯤ ꯄꯩꯁꯥ ꯂꯧꯔꯕꯨꯗꯤ ꯁꯤꯡꯐꯝ ꯊꯣꯛꯑꯦ꯫ ꯁꯤꯡꯗꯅ ꯃꯤꯒꯤ ꯃꯊ꯭ꯋꯥꯏ ꯅꯨꯡꯉꯥꯏꯇꯅꯕ ꯊꯕꯛ ꯇꯧꯗꯦ꯫ ꯃꯤꯒꯤ ꯅꯠꯇꯦ, ꯏꯃꯥꯗꯒꯤ ꯑꯣꯏꯔꯣ, ꯏꯄꯥꯗꯒꯤ ꯑꯣꯏꯔꯣ, ꯍꯧꯖꯤꯛꯇꯤ ꯌꯥꯔꯦꯗꯅ꯫ ꯏꯌꯥꯝꯕꯗꯒꯤ ꯑꯣꯏꯔꯣ, ꯏꯆꯦꯗꯒꯤ ꯑꯣꯏꯔꯣ, ꯁꯤꯡꯒꯦꯅꯅꯦ ꯂꯧꯈꯤꯕ ꯄꯣꯠꯇꯨꯗꯤ ꯁꯤꯡꯉꯣ꯫ ꯑꯣ, ꯑꯗꯨ ꯅꯨꯡꯉꯥꯏ, ꯑꯩꯁꯨ ꯅꯨꯡꯉꯥꯏꯔꯛꯇ꯭ꯔꯦ ꯁꯨꯝ꯫ ꯁꯤꯒꯨꯝꯕ ꯑꯝꯇ ꯑꯩꯅ ꯄꯤꯒꯦ ꯅꯉꯣꯟꯗ꯫ ꯃꯥꯒꯤ ꯄꯩꯁꯥ ꯁꯤꯡꯉꯒ꯫ ꯃꯥꯗꯤ ꯑꯁ, ꯁꯨꯃꯥꯏꯅ ꯑꯃꯃꯝꯒ ꯄꯤꯔꯗꯤ ꯃꯥ ꯍꯔꯥꯎꯅ ꯑꯁ, ꯐꯟ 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 ꯆꯣꯡꯉꯣꯏ ꯏꯕꯨꯡꯉꯣ, ꯆꯣꯡꯅꯤꯡꯗꯦ꯫ ꯑꯩꯒꯤꯗꯤ ꯀꯣꯏꯆꯦꯟꯒ ꯆꯦꯟꯗꯣꯏꯅꯦ, ꯄꯩꯁꯥ ꯂꯩꯔꯦ꯫ ꯅꯠꯇꯦ, ꯄꯩꯁꯥꯁꯦ ꯄꯤꯅꯤ ꯁꯨꯈꯪ ꯈꯪꯗꯦꯕ, ꯑꯗꯨꯗꯒꯤꯗꯤ ꯍꯥꯏꯔꯛꯑꯅꯤ, ꯀꯥꯏꯅꯣ ꯑꯃ ꯆꯠꯇꯦ꯫ "ꯅꯪꯒꯤ ꯂꯨꯄꯥ 10 20ꯗ ꯂꯩꯔꯤꯕ?" ꯃꯥꯏ ꯗꯥꯏꯂꯣꯛꯅꯤꯀꯣ ꯁꯦ꯫ ꯑꯗꯒꯤ ꯑꯩꯒꯤ ꯄꯩꯁꯥ ꯈꯤꯇꯪ, ꯑꯩꯒꯤ ꯄꯩꯁꯥ ꯍꯥꯏꯕꯗꯤ ꯑꯩꯒꯤ ꯕꯦꯒꯇ ꯈꯤꯇꯪꯒ ꯌꯥꯎꯖꯕꯁꯦ ꯈꯪꯕ꯭ꯔꯥ? ꯀꯩꯅꯣ ꯇꯧꯔꯅꯤꯕ, "ꯁꯤꯁꯦ ꯅꯪ ꯂꯩꯇ꯭ꯔꯀꯥꯟꯗ ꯑꯗꯨꯝ ꯁꯤꯖꯤꯟꯅꯧꯀꯣ" ꯍꯦꯛ ꯍꯥꯏꯔꯨꯔꯗꯤꯅꯦ, ꯃꯥ ꯃꯇꯣꯟ ꯊꯣꯛꯑꯦ꯫ ꯑꯗꯨꯗ ꯂꯧꯊꯣꯛꯅꯕ ꯍꯣꯠꯅꯕꯗ ꯃꯥ ꯊꯕꯛ ꯑꯃ ꯑꯣꯏꯌꯦꯕ꯫ ꯑꯗꯨꯒ ꯂꯧꯊꯣꯛꯄ ꯂꯣꯏꯔꯒ ꯇꯨꯃꯤꯟ ꯂꯩꯈ꯭ꯔꯅꯤ꯫ ꯁꯤ ꯊꯛꯑꯣ ꯂꯥꯛꯑꯣ, ꯌꯥꯔꯦ ꯂꯥꯛꯑꯣ꯫ ꯑꯗꯨ ꯁꯥꯎꯗꯦ꯫ ꯅꯪ ꯑꯃꯨꯛ ꯊꯛꯑꯣ ꯌꯦꯡꯉꯣ, ꯍꯥꯎꯕ꯭ꯔꯥ? ꯁꯪꯒꯣꯝ ꯀꯩꯅꯣꯅꯦ, ꯑꯐꯝꯕꯅꯦ ꯑꯩ ꯍꯥꯏꯗꯨꯗꯤ꯫ ꯁꯤ ꯆꯤꯅꯤ ꯈꯔ ꯊꯥꯛꯀꯗ꯭ꯔꯥ ꯈꯪꯗꯦ꯫ ꯏꯁꯤꯡ, ꯁꯪꯒꯣꯝ ꯑꯐꯝꯕ, ꯑꯄꯥꯕ ꯏꯁꯤꯡ ꯂꯧꯊꯣꯛꯄꯒꯨꯝꯕ, ꯏꯁꯤꯡ ꯍꯥꯞꯆꯤꯟꯕꯒꯨꯝꯕꯅꯦꯕ ꯁꯪꯒꯣꯝ ꯑꯐꯝꯕꯗ꯫ ꯀꯩꯅꯣꯝ ꯇꯧꯋꯦ꯫ ꯑꯩ ꯁꯤ ꯊꯛꯇꯣꯏꯁꯦ꯫ ꯅꯪ ꯑꯁ ꯕꯇꯔ ꯃꯤꯜꯛ ꯑꯗꯨꯒ ꯌꯥꯝ ꯍꯥꯏꯈꯤꯗꯥꯏ, ꯀꯩꯗꯧꯔꯒꯦ, ꯌꯥꯗ꯭ꯔꯕꯣ? ꯃꯥꯏ ꯁꯪꯒꯣꯝ ꯈꯨꯊꯛꯁꯦ ꯌꯦꯡꯉꯣ꯫ ꯃꯌꯥꯝꯅꯗꯤ ꯃꯥꯏ ꯐꯤꯕꯝꯁꯤꯗ ꯑꯩꯅ ꯀꯔꯤꯝ ꯄꯤꯖ ꯄꯤꯊꯛꯇꯕ ꯃꯥꯜꯂꯝꯅꯤ꯫ ꯑꯗ ꯃꯥꯅ ꯊꯛꯏ ꯆꯥꯔꯤꯕ ꯃꯑꯣꯡꯁꯤꯗ ꯑꯗꯨꯝ ꯈꯪꯉꯝꯃꯅꯤ ꯃꯌꯥꯝ, ꯃꯥꯅ ꯐꯤꯕꯝ ꯐꯖꯔꯤꯁꯦ ꯀꯩꯒꯤꯅꯣ ꯑꯗꯣ꯫ ꯑꯩ ꯊꯛꯇ ꯌꯥꯗꯦ ꯍꯥꯏꯇꯥꯔꯗꯤꯅꯦ, ꯅꯥꯇꯣꯟ ꯂꯩꯔꯒ ꯀꯨꯠ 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 ꯊꯛꯇꯣꯏꯕ꯫ ꯑꯗꯨꯅꯦ ꯑꯩꯅ ꯊꯛꯇꯣꯏꯁꯦ꯫ ꯌꯥꯔꯦ, ꯎꯠꯂꯛꯑꯅꯨ꯫ ꯑꯝꯇꯒ ꯅꯪ ꯈꯨꯊꯛꯇꯣ ꯑꯝꯇ ꯎꯠꯀꯦ ꯇꯧꯅꯦ, ꯑꯃꯨꯛꯇꯒ꯫ ꯗꯥꯛꯇꯔꯒꯤ ꯃꯅꯝ ꯑꯃ ꯅꯝꯒꯦ ꯇꯧꯋꯦꯕ, ꯑꯩ ꯌꯥꯝ ꯍꯩꯅꯗꯦꯕ꯫ ꯂꯣꯏ ꯈꯪꯕꯅꯤ ꯃꯥ ꯀꯔꯤꯒꯤꯅꯣꯗꯣ꯫ ꯅꯪꯗꯤ ꯊꯛꯑꯔꯣꯏꯗ꯭ꯔꯥ ꯄꯤꯛꯇ꯭ꯔꯨ? ꯍꯥꯎꯕꯅꯦ, ꯊꯣꯏꯊꯣꯏ ꯑꯝꯇ ꯊꯛꯑꯣ꯫ ꯊꯛꯑꯣ, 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 ꯅꯪꯁꯨ ꯊꯛꯑꯣ꯫ ꯅꯪꯁꯨꯅꯦ ꯈꯌꯥꯝ ꯊꯛꯇꯣꯏꯁꯦ, ꯅꯀꯣꯛ ꯌꯥꯝ ꯁꯥꯕꯅꯦ꯫ ꯁꯦ, ꯅꯪꯁꯨ ꯊꯛꯑꯣ꯫ ꯅꯥꯇꯣꯟ ꯃꯦꯠꯂ ꯀꯨꯠ ꯂꯥꯎꯅ ꯁꯜꯂꯣ꯫ ꯁꯤꯅ ꯄꯛꯇꯕ ꯑꯣꯚꯔ ꯑꯦꯛꯇꯤꯡ, ꯑꯣꯚꯔꯗꯣꯁꯅꯦ, ꯑꯣꯚꯔ ꯑꯦꯛꯇꯤꯡꯗ ꯑꯣꯚꯔꯗꯣꯁ ꯑꯣꯏꯕꯗꯣ꯫ ꯅꯪ ꯅꯨꯡꯇꯤꯒꯤ ꯊꯛꯀꯅꯤ ꯍꯥꯏꯗꯥꯏꯅꯦ ꯑꯗꯣ? ꯊꯛꯀꯅꯤ, ꯑꯩ ꯊꯛꯀꯅꯤ꯫ ꯊꯛꯀꯅꯤꯌꯦ? ꯐꯩ, ꯐꯩ, ꯐꯩ꯫ ꯑꯩ ꯏꯁꯥ, ꯑꯩ ꯅꯥꯕꯁꯦ ꯌꯥꯝ ꯅꯠꯇꯦ, ꯋꯥꯏ꯫ ꯑꯗꯨꯒꯤ ꯈꯨꯊꯛꯇꯣ ꯊꯛꯄꯗ ꯍꯛꯆꯥꯡ ꯐꯗꯧ ꯃꯥꯟꯗꯦ꯫ ꯐꯅꯤꯍꯦ, ꯁꯨꯝ ꯍꯩꯅꯔꯛꯇꯣꯏꯅꯦ꯫ ꯑꯩ ꯑꯝꯇ ꯇ꯭ꯔꯥꯏ ꯇꯧꯒꯦ꯫ ꯑꯁ, ꯑꯩꯉꯣꯟꯗ ꯂꯣꯏ ꯍꯩꯖꯤꯟꯈ꯭ꯔꯦ, ꯑꯩꯒꯤꯗ ꯂꯣꯏ ꯍꯩꯖꯤꯟꯈ꯭ꯔꯦ ꯊꯣꯏꯊꯣꯏꯅ꯫ ꯌꯥꯝꯃꯜꯂꯦ꯫ ꯅꯄꯥ ꯊꯛꯅꯤꯡꯉꯣ꯫ ꯁꯦ, ꯑꯩ ꯑꯝꯇ ꯃꯍꯥꯎ ꯌꯦꯡꯒꯦ꯫ ꯄꯨꯛ ꯊꯤꯟꯕ ꯂꯦꯡꯕ ꯋꯥꯗꯣꯏ ꯁꯔꯨꯛꯄꯨꯗꯤ ꯍꯩꯅꯍꯟꯕꯅ ꯐꯩꯕ꯫ ꯅ ꯀꯀꯥꯗꯤ ꯑꯗꯨꯝ ꯍꯩꯅꯈꯤꯅꯤꯌꯦ꯫ ꯊꯛꯄ ꯂꯣꯏꯔꯀꯥꯟꯗ ꯃꯥꯏ ꯃꯅꯝꯗꯣ ꯑꯝꯇ ꯌꯦꯡꯉꯣ꯫ ꯈꯤꯇꯪ ꯀꯩꯅꯣ ꯇꯧꯕꯗ꯫ ꯑꯗꯨꯏ ꯃꯅꯝꯗꯣ ꯗꯣꯛꯇꯔꯒꯤ ꯃꯅꯝ ꯍꯦꯛꯇ ꯅꯝꯃꯦꯕ꯫ ꯁꯝꯅ ꯍꯥꯏꯔꯕꯗ, ꯕ꯭ꯂꯤꯆꯤꯡ ꯄꯥꯎꯗꯔꯒꯨꯝꯕꯒꯤ ꯑꯃ ꯂꯩꯗꯥꯏ, ꯏꯁꯤꯡꯗꯁꯨ ꯑꯗꯨꯃꯥꯏꯅ꯫ ꯑꯩ ꯅꯥꯀꯣꯡ ꯑꯃ ꯍꯌꯦꯡꯈꯩꯗꯤ ꯑꯩ ꯁꯤꯁꯦ ꯆꯥꯛ ꯆꯥꯔꯤꯉꯩꯗ ꯑꯣꯏꯅ ꯊꯛꯑꯒꯦ꯫ ꯈꯣꯀꯣ꯫ ꯃꯊꯛ ꯀꯥꯈꯠꯂꯛꯄꯗ ꯑꯃꯨꯛ ꯌꯣꯡ ꯑꯃꯨꯛ ꯂꯥꯛꯑꯝꯃ ꯃꯥꯅꯦ꯫ ꯊꯣꯏ, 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 ꯁꯤꯗ ꯇꯃꯥꯇ ꯇꯥꯔꯦ꯫ ꯁꯦ, ꯂꯣꯏ ꯍꯩꯗꯣꯛꯑꯝꯃꯤꯁꯦ꯫ ꯃꯣꯔꯣꯛꯁꯤꯗꯤ ꯍꯦꯛꯇꯠꯇꯤ ꯍꯦꯛꯇꯠꯂꯝꯗꯕ꯭ꯔꯥ? ꯈꯥꯃꯦꯟ ꯑꯁꯤꯟꯕ ꯑꯃꯨꯟꯕ ꯌꯥꯎꯔꯛꯑꯕꯅꯤ꯫ ꯁꯤꯒꯤ ꯈꯥꯃꯦꯟ ꯑꯁꯤꯟꯕꯁꯤꯃꯀꯣ, ꯍꯥꯏꯐꯦꯠ ꯌꯥꯝꯅ ꯄꯥꯜꯂꯦ, ꯍꯥꯏꯐꯦꯠ ꯌꯥꯝꯅ ꯑꯗꯨꯝ ꯌꯣꯡꯅ ꯐꯣꯏꯗꯠꯂꯦ ꯍꯥꯏꯗꯨꯅꯤ ꯁꯤ꯫ ꯍꯧꯖꯤꯛ ꯑꯃꯨꯛ ꯍꯦꯛꯇꯠꯂꯝꯃꯤꯁꯦ ꯎꯔꯕ? ꯑꯁꯪꯕꯒꯁꯦ ꯍꯦꯛꯇꯠꯂꯝꯃꯤꯁꯦ ꯑꯃꯨꯟꯕ ꯆꯥꯅꯕ ꯍꯣꯠꯅꯕꯗ꯫ ꯁꯤꯒꯤꯁꯦ ꯐꯨꯛꯇꯠꯈ꯭ꯔꯗ꯭ꯔꯥ ꯈꯪꯗꯦꯗ, ꯈꯥꯃꯦꯟ ꯑꯁꯤꯟꯕꯁꯤ꯫ ꯁꯤ ꯍꯦꯛ ꯄꯥꯜꯂꯛꯄꯗꯩ ꯉꯁꯤꯐꯥꯎ ꯑꯩꯈꯣꯏꯅ ꯆꯥꯗꯕꯅꯤ꯫ ꯁꯤꯂꯥꯗꯁꯨ ꯍꯦꯛꯑꯣ ꯍꯥꯏꯕꯅꯦ, ꯃꯥꯁꯨ ꯍꯣꯔꯦꯟ ꯍꯌꯦꯡ ꯑꯗꯨꯝ ꯇꯧꯔꯤꯉꯩꯗ ꯌꯣꯡꯅ ꯑꯗꯨꯝ ꯆꯥꯕꯗ꯫ ꯁꯤꯁꯤꯃꯁꯨ ꯂꯣꯏ ꯁꯦꯒꯥꯏꯔꯝꯃꯤꯁꯦ ꯎꯔꯕ? ꯕꯥꯃꯥꯁꯤꯒ ꯈꯥꯃꯦꯟꯁꯦ ꯌꯦꯡꯉꯨ꯫ ꯂꯣꯏ ꯐꯛꯇꯠꯂ ꯆꯥꯈ꯭ꯔꯤꯁꯦ ꯌꯦꯡꯉꯨ꯫ ꯉꯔꯥꯡꯁꯦ ꯑꯩꯈꯣꯏ ꯊꯕꯛ ꯑꯃ ꯆꯠꯊꯣꯛꯎꯕꯅꯦꯕꯀꯣ꯫ ꯑꯗꯨꯒꯤ ꯍꯜꯂꯛꯄꯗ ꯊꯦꯡꯉꯦ, ꯃꯝꯃꯦꯕ꯫ ꯑꯗꯨꯅ ꯅꯨꯡꯗꯥꯡꯋꯥꯏꯔꯝꯁꯦ ꯀꯥꯈꯠꯂꯛꯇꯕ꯫ ꯀꯔꯝ ꯀꯥꯟꯗ ꯅꯨꯡꯊꯤꯟꯗ ꯆꯥꯈ꯭ꯔꯤꯔꯥ, ꯅꯨꯡꯗꯥꯡꯋꯥꯏꯔꯝ ꯆꯥꯈ꯭ꯔꯤꯔꯥ ꯈꯪꯗꯦ꯫ ꯑꯌꯨꯛꯇꯗꯤ ꯀꯩꯝ ꯇꯧꯍꯧꯗꯕꯅꯤ꯫ ꯌꯦꯡꯉꯨ, ꯂꯣꯏ ꯁꯦꯒꯥꯏꯔꯦ ꯆꯥꯈ꯭ꯔꯤꯁꯦ ꯌꯦꯡꯉꯨꯕ꯫ ꯑꯇꯩꯗꯤ ꯁꯣꯛꯑꯝꯗ ꯃꯥꯅꯦ꯫ ꯑꯅꯧꯕ ꯄꯥꯟꯕꯁꯤꯃꯗꯤ ꯇꯧꯔꯝꯗꯦ ꯕꯥꯃꯥꯁꯤꯀꯥꯁꯦ꯫ ꯇꯨ ꯍꯋꯥꯏ ꯃꯨꯕꯤ ꯄꯥꯝꯕꯤ ꯃꯆꯥ ꯑꯃ ꯍꯧꯕꯗ ꯅꯦꯛꯈꯥꯏꯔꯝꯃꯤꯁꯦ꯫ ꯌꯣꯡ ꯅꯪ ꯀꯩꯗꯧ ꯂꯩꯔꯝꯃꯤ ꯇꯥꯔꯦ, ꯎꯄꯥꯏ ꯂꯩꯇꯦ꯫ ꯑꯇꯩ ꯁꯣꯝ ꯅꯥꯀꯟꯗꯗꯤ ꯀꯔꯤ ꯆꯥꯒꯦ? ꯑꯁꯣꯝ ꯅꯥꯀꯟꯗꯗꯤ ꯆꯥꯈꯤꯗ ꯃꯥꯅꯤ꯫ ꯇꯧꯕꯗꯤ ꯃꯥꯅ ꯍꯦꯛ ꯆꯥꯕ ꯄꯣꯠꯈꯩꯁꯦ ꯑꯩꯈꯣꯏꯅ ꯑꯌꯥꯝꯕꯗꯤ ꯂꯣꯏ ꯐꯨꯛꯇꯠꯂꯕꯅꯦꯕ꯫ ꯊꯛꯀꯦ ꯑꯩꯁꯨ꯫ ꯍꯧꯖꯤꯛ ꯆꯥꯈꯤꯕꯗꯨꯗ ꯑꯇꯩꯗꯤ ꯌꯥꯎꯗ꯭ꯔꯦ ꯈꯜꯂꯨꯔꯒ ꯇꯨ ꯀꯣꯕꯤꯁꯦ ꯅꯍꯥꯟ ꯃꯃꯥꯡꯗꯗꯤ ꯂꯥꯛꯄꯗ ꯀꯣꯕꯤꯁꯦ ꯑꯃꯨꯛꯇ ꯆꯥꯗꯕꯅꯦꯕꯀꯣ꯫ ꯐꯨꯟ ꯇꯥꯕꯗ ꯐꯨꯟꯒꯤ ꯁꯔꯨꯛꯀꯩꯗꯣ ꯁꯦꯒꯥꯏꯔ ꯆꯥꯈ꯭ꯔꯦ꯫ ꯁꯤꯗ ꯀꯩꯅꯣ ꯃꯆꯦꯠ ꯃꯆꯦꯠ ꯇꯥꯏꯁꯦ ꯑꯩ ꯉꯁꯥꯏꯒꯤ ꯎꯔꯨꯗꯕ꯫ ꯀꯣꯕꯤꯗꯤ ꯑꯃꯨꯛꯇ ꯆꯥꯗꯦ꯫ ꯍꯥꯟꯅ ꯑꯗꯨꯛ ꯌꯥꯝ ꯊꯥꯔꯝꯃꯤꯗꯣ ꯌꯣꯡ ꯂꯥꯛꯄ ꯈꯨꯗꯤꯡꯒꯤ ꯀꯩꯝ ꯇꯆ ꯇꯧꯔꯝꯗꯦꯕ꯫ ꯑꯗꯨ ꯀꯩꯅꯣꯗꯤ, ꯍꯟꯗꯛꯇꯤ ꯀꯣꯕꯤꯁꯨ ꯆꯥꯊꯣꯛꯈ꯭ꯔꯦ꯫ ꯕꯤꯟꯁꯇꯤ ꯆꯥꯕ꯭ꯔꯥ ꯆꯥꯗꯕ꯭ꯔꯥ ꯈꯪꯗꯦ, ꯀꯪꯗꯤ ꯂꯣꯏ ꯀꯪꯁꯤꯜꯂꯛꯑꯕꯅꯦ ꯕꯤꯟꯁꯁꯦ꯫ ꯍꯜꯂꯣ ꯃꯌꯥꯝ, ꯉꯁꯤꯁꯦ ꯕ꯭ꯂꯦꯁꯤꯒꯤ ꯑꯔꯣꯏꯕ ꯄ꯭ꯂꯦ ꯁ꯭ꯀꯨꯜ ꯀꯥꯕ ꯅꯨꯃꯤꯠꯅꯦꯕꯀꯣ꯫ ꯑꯗꯨꯗꯨꯅ ꯃꯦꯃꯣꯔꯤ ꯑꯣꯏꯅꯕ ꯑꯩꯅ ꯚꯤꯗꯤꯑꯣ ꯀ꯭ꯂꯤꯞ ꯃꯆꯥ ꯑꯃꯇꯪ ꯂꯧꯍꯧꯒꯦꯅ ꯇꯧꯕꯅꯦ꯫ ꯉꯁꯤꯗꯤ ꯑꯉꯥꯡꯁꯦ ꯈꯔ ꯌꯥꯝꯕ ꯋꯥꯠꯂꯦ꯫ ꯁꯤꯁꯤꯅ ꯕ꯭ꯂꯦꯁꯤꯒꯤ ꯃꯦꯝ꯫ Thank you, Blessy. ꯑꯩꯅ ꯁꯨꯝ ꯌꯥꯝꯕ ꯅꯠꯇꯦ, ꯃꯤꯊꯥꯏ ꯇꯣꯐꯤ ꯃꯆꯥ ꯑꯃꯃꯝꯇꯪ ꯁꯨꯝ ꯑꯔꯣꯏꯕ ꯅꯨꯃꯤꯠꯁꯤꯗ ꯄꯤꯒꯦꯅ ꯇꯧꯔꯝꯃꯤꯅꯦ꯫